सबको तगड़ा रहो। ꯃꯅꯤꯄꯨꯔꯤ ꯃꯤ, ꯃꯩꯇꯩꯂꯣꯟꯗ꯫ Okay, okay. मैंने सबसे पहले तो मंच में उपस्थित अधिकारीगण, तमाम आसाम रेजिमेंट के एक्स सर्विसमैन, मैम साहब लोग, बच्चे लोग, सबको आसाम रेजिमेंट का जो 85th raising day है, उसके लिए बहुत बहुत मुबारक, शुभकामनाएं। क्योंकि आसाम रेजिमेंट है, इसीलिए हम लोग आज यहाँ पे इकट्ठे हो पाया है, आसाम रेजिमेंट का बदौलत। और खास करके जो आसाम रेजिमेंट मेइतेई एक्स सर्विसमैन एसोसिएशन जो आप लोग ने खोला है, उसके लिए भी बहुत बहुत मुबारक। और आप लोग ने मेरे को जो मौका दिया है आज यहाँ आने के लिए, आप सबसे मिल के बात करने के लिए, उसके लिए भी बहुत बहुत धन्यवाद। तो अभी आपने इजाज़त दिया है, तो अभी मैं मणिपुरी में ही बात करूँगा। ꯑꯣꯀꯦ꯫ ꯑꯩ ꯏꯁꯥꯃꯛ ꯑꯁꯥꯝ ꯔꯦꯖꯤꯃꯦꯟꯒꯤꯗꯤ ꯅꯠꯆꯗꯦ, ꯑꯗꯨꯝꯅꯗꯤ ꯑꯣꯏꯔꯒ 2004, 5, 6, ꯆꯍꯤ 3 ꯑꯁꯥꯝ ꯔꯦꯖꯤꯃꯦꯟ ꯁꯦꯟꯇꯔꯒ ꯀꯣꯟꯅꯅ ꯔꯦꯀꯣꯔꯠ ꯑꯣꯐꯤꯁꯇ ꯑꯩ ꯄꯣꯁꯇꯤꯡ ꯂꯩꯖꯔꯝꯃꯤ꯫ ꯃꯇꯝꯗꯨꯗꯒꯤ ꯍꯧꯅ ꯑꯁꯥꯝ ꯔꯦꯖꯤꯃꯦꯟꯒꯤ ꯑꯣꯐꯤꯁꯔꯁꯤꯡ, ꯌꯨꯅꯤꯠꯁ ꯑꯃꯗꯤ ꯇ꯭ꯔꯨꯞꯁ ꯃꯌꯥꯝꯒꯤ ꯑꯦꯁꯣꯁꯤꯌꯦꯁꯟꯁꯦ ꯌꯥꯝꯅ ꯐꯖꯅ, ꯌꯥꯝꯅ ꯃꯔꯤꯛ ꯆꯨꯝꯅ ꯉꯁꯤ ꯐꯥꯎꯕꯗ ꯁꯨꯝ ꯑꯩꯈꯣꯏ ꯂꯣꯏꯅꯗꯅ, ꯍꯥꯏꯗꯤ ꯃꯌꯥꯝꯒ ꯋꯥꯔꯤ ꯁꯥꯟꯅꯕ, ꯔꯤꯌꯨꯅꯤꯌꯟ ꯈꯪꯗꯦ, ꯕꯥꯏꯅꯤꯌꯦꯜ ꯈꯪꯗꯦ, ꯊꯧꯗꯣꯛ ꯄꯨꯝꯅꯃꯛꯇ ꯍꯧꯖꯤꯛꯁꯨ ꯂꯣꯏꯅ ꯏꯟꯚꯤꯇꯦꯁꯟꯅꯆꯤꯡꯕ ꯂꯣꯏꯅ ꯂꯥꯛꯏ꯫ ꯃꯇꯝꯗꯨꯗ ꯑꯩꯈꯣꯏꯅ ꯑꯁꯥꯝ ꯔꯦꯖꯤꯃꯦꯟ ꯁꯦꯟꯇꯔ ꯁꯤꯂꯣꯡꯗ ꯂꯩꯔꯝꯕ ꯃꯇꯝꯗꯨꯗ ꯑꯍꯥꯟꯕꯗ ꯑꯩꯈꯣꯏꯒꯤ ꯖꯦꯅꯔꯦꯜ J.R. Mukherjee 9ꯒꯤ, ꯃꯥꯅ ꯀꯔꯅꯦꯜ ꯑꯣꯐ the regiment ꯑꯣꯏꯅ ꯂꯩꯔꯝꯕꯅꯤ꯫ ꯑꯗꯨꯒꯤ ꯃꯊꯪꯗ ꯀꯔꯅꯦꯜ ꯑꯣꯐ the ꯔꯦꯖꯤꯃꯦꯟꯁꯦ ꯄꯨꯈꯤꯕꯁꯦ ꯑꯩꯈꯣꯏꯒꯤ ꯖꯦꯅꯔꯦꯜ ꯀꯦ ꯅꯥꯒꯔꯥꯖ ꯍꯥꯏꯅ ꯈꯪꯕꯤꯕ꯭ꯔꯥ ꯃꯌꯥꯝ, ꯑꯦꯛꯁ ꯁꯥꯔꯚꯤꯁꯃꯦꯟꯁꯤꯡ? ꯃꯍꯥꯛꯁꯦ ꯃꯔꯥꯊꯥꯒꯤꯅꯦꯕꯀꯣ꯫ ꯑꯗꯣ ꯃꯇꯝꯗꯨꯗ ꯁꯦꯟꯇ꯭ꯔꯦꯜ ꯀꯃꯥꯟ ꯇꯧꯅ ꯂꯩꯔꯝꯕꯁꯤꯅ ꯖꯦꯅꯔꯦꯜ ꯁꯨꯕ꯭ꯔꯇ ꯁꯥꯍꯥ, ꯃꯇꯝꯗꯨꯗꯅ ꯃꯥ ꯐꯨꯜ ꯀꯔꯅꯦꯜ ꯑꯣꯏꯅ ꯂꯩꯔꯝꯕꯅꯤ, ꯁꯦꯟꯇ꯭ꯔꯦꯜ ꯀꯃꯥꯟꯗꯥꯟ ꯑꯣꯏꯅ꯫ ꯍꯥꯏꯗꯤ ꯃꯥꯅ MS ꯕ꯭ꯔꯥꯟꯁꯇꯒꯤ ꯂꯥꯛꯄꯅꯤꯅ, ꯃꯥꯅ ꯃꯄꯥꯟꯒꯤ ꯑꯣꯐꯤꯁꯥꯔ ꯑꯣꯏꯔꯒꯁꯨ, ꯃꯄꯥꯟꯒꯤ ꯖꯦꯅꯔꯦꯜ ꯑꯣꯏꯔꯒꯁꯨ, ꯑꯩꯈꯣꯏꯒꯤ ꯑꯁꯥꯝ ꯔꯦꯖꯤꯃꯦꯟꯒꯤ ꯑꯣꯏꯅ ꯀꯥꯟꯅꯒꯗꯕ, ꯍꯥꯏꯗꯤ ꯀꯔꯅꯦꯜ ꯑꯣꯐ the regiment ꯑꯃ ꯆꯥꯎꯅ ꯂꯩꯕ ꯍꯥꯏꯁꯦ, ꯃꯇꯝꯗꯨꯗ ꯖꯦꯅꯔꯦꯜ ꯅꯥꯒꯔꯥꯖ ꯁꯥꯕꯁꯦ ꯁꯥꯎꯠ ꯋꯦꯁ ꯀꯃꯥꯟꯒꯤ ꯖꯩꯄꯨꯔꯗ ꯑꯥꯔꯃꯤ ꯀꯃꯥꯟꯗꯔ ꯑꯣꯏꯅ ꯂꯩꯔꯝꯃꯤꯀꯣ꯫ ꯑꯗꯨꯅ ꯍꯥꯏꯗꯤ GOC ꯏꯟ ꯁꯤ ꯑꯃꯅ ꯀꯔꯅꯦꯜ ꯑꯣꯐ the regiment ꯄꯨꯅ ꯂꯩꯕ ꯍꯥꯏꯁꯦ ꯑꯩꯈꯣꯏꯒꯤ ꯔꯦꯖꯤꯃꯦꯟꯒꯤ ꯑꯣꯏꯅ ꯌꯥꯝꯅ ꯀꯥꯟꯅꯅꯤꯡꯉꯥꯏꯅꯤ꯫ ꯃꯁꯤ ꯃꯔꯨꯑꯣꯏꯅ ꯍꯥꯏꯕꯗ ꯑꯩꯈꯣꯏꯒꯤ ꯑꯣꯅꯔꯔꯤ ꯀꯃꯤꯁꯟꯅꯆꯤꯡꯕ ꯃꯇꯝꯗꯁꯨ ꯌꯥꯝꯅ ꯔꯦꯀꯣꯃꯦꯟꯗꯦꯁꯟꯒꯤ ꯌꯥꯝꯅ ꯃꯊꯧ ꯇꯥꯏ꯫ ꯑꯗꯨꯒꯤ ꯃꯇꯝꯗꯨꯗꯒꯤꯅꯤ ꯑꯩꯈꯣꯏꯅ ꯑꯁꯨꯝ ꯒ꯭ꯔꯥꯐꯁꯤ ꯌꯦꯡꯉꯨꯕ ꯃꯇꯝꯗ 2004ꯒꯤ ꯃꯃꯥꯡꯗ ꯑꯣꯅꯔꯔꯤ ꯀꯃꯤꯁꯟ ꯐꯪꯉꯝꯕꯗꯨꯒ 2004ꯒꯤ ꯃꯇꯨꯡꯗ ꯐꯪꯉꯛꯄꯁꯤꯒ ꯒ꯭ꯔꯥꯐꯁꯦ ꯑꯃꯨꯛ ꯈꯦꯠꯅꯔꯛꯀꯅꯦꯕ꯫ ꯍꯥꯟꯅ 12 ꯑꯣꯏꯔꯝꯕꯁꯦ 18, ꯑꯗꯨꯏ ꯃꯊꯪꯗ 24, 32, ꯑꯗꯨꯃꯥꯏꯅ ꯑꯗꯨꯝ ꯖꯝ ꯇꯧꯔꯛꯈꯤꯕꯅꯦꯕ꯫ ꯑꯗꯣ ꯃꯌꯥꯝꯅꯗꯤ, ꯍꯥꯏꯗꯤ ꯑꯩꯈꯣꯏꯒꯤ ꯇ꯭ꯔꯨꯞꯁ ꯂꯦꯚꯦꯜꯗꯗꯤ ꯃꯗꯣ ꯈꯪꯕ ꯈꯖꯤꯛ ꯋꯥꯠꯂꯝꯕ ꯌꯥꯏ꯫ ꯑꯗꯨ ꯑꯣꯏꯔꯒꯁꯨ ꯑꯩꯈꯣꯏꯅ ꯔꯦꯀꯣꯔꯠꯁꯀꯤ ꯂꯦꯚꯦꯜꯗ, ꯑꯗꯨꯗꯒꯤꯗꯤ ꯑꯩꯈꯣꯏ ꯕꯥꯏꯅꯤꯌꯦꯜ ꯀꯣꯟꯐꯔꯦꯟꯁꯇ ꯅꯠꯇ꯭ꯔꯒ ꯔꯤꯌꯨꯅꯤꯌꯟꯗ ꯑꯗꯨꯒꯤ ꯑꯦꯅꯥꯂꯥꯏꯁꯤꯁ ꯇꯧꯕ ꯃꯇꯝꯗ ꯑꯗꯨꯒꯤ ꯀꯥꯟꯅꯕꯗꯣ ꯂꯣꯏꯅ ꯈꯪꯉꯛꯑꯦꯕ꯫ ꯑꯗꯨꯅꯅꯤ ꯑꯩꯅ ꯃꯁꯤ ꯄꯟꯖꯔꯤꯁꯦ ꯀꯩꯅꯣ ꯍꯥꯏꯗꯨꯒ, ꯑꯩꯈꯣꯏꯒꯤ ꯃꯇꯝꯗꯨꯗꯁꯨ ꯑꯣꯕꯖꯦꯛꯁꯟ ꯇꯧꯈꯤꯕ ꯈꯔ ꯑꯗꯨꯝ ꯌꯥꯎꯈꯤ꯫ ꯍꯥꯏꯗꯤ ꯑꯩꯈꯣꯏꯒꯤ ꯔꯦꯖꯤꯃꯦꯟꯒꯤ ꯑꯣꯐꯤꯁꯥꯔ ꯂꯩ ꯂꯩꯅ ꯀꯔꯤꯒꯤ ꯃꯄꯥꯟꯗꯒꯤ ꯑꯇꯣꯞꯄ ꯑꯣꯐꯤꯁꯥꯔꯕꯨ ꯑꯩꯈꯣꯏꯒꯤ ꯀꯔꯅꯦꯜ ꯑꯣꯐ the regiment ꯑꯣꯏꯅ ꯄꯨꯔꯛꯇꯣꯏꯅꯣ ꯍꯥꯏꯅ꯫ ꯑꯗꯨꯒꯤ ꯀꯥꯟꯅꯕꯗꯨꯗꯤ ꯑꯩꯈꯣꯏꯗ ꯌꯥꯝꯅ ꯀꯥꯟꯅꯍꯧꯔꯦꯕ, ꯑꯩꯈꯣꯏꯒꯤ ꯇ꯭ꯔꯨꯞꯁꯇ, ꯑꯩꯈꯣꯏꯒꯤ ꯑꯁꯥꯝ ꯔꯦꯖꯤꯃꯦꯟꯒꯤ ꯇ꯭ꯔꯨꯞꯁꯇ ꯃꯗꯨꯅ ꯌꯥꯝꯅ ꯀꯥꯟꯅꯍꯧꯔꯦꯕ꯫ ꯑꯗꯨꯒꯤ ꯑꯦꯁꯣꯁꯤꯌꯦꯁꯟ, ꯃꯇꯝꯗꯨꯒ ꯑꯣꯏꯔꯛꯄ ꯑꯦꯁꯣꯁꯤꯌꯦꯁꯟ, ꯑꯗꯨꯒꯤ ꯃꯇꯨꯡꯗ ꯖꯦꯅꯔꯦꯜ ꯁꯥꯍ ꯈꯪꯗꯦ, ꯑꯗꯒꯤꯗꯤ ꯃꯇꯝꯗꯨꯒ ꯂꯩꯔꯝꯕ ꯑꯣꯐꯤꯁꯔꯁꯤꯡ ꯂꯣꯏꯅ ꯌꯥꯝꯅ ꯋꯦꯜ ꯀ꯭ꯋꯥꯂꯤꯐꯥꯏꯠ ꯉꯥꯛꯇꯅꯤ꯫ ꯑꯩꯈꯣꯏꯅ ꯃꯇꯝꯗꯨꯗ ꯂꯩꯃꯤꯟꯅꯔꯝꯕ ꯑꯣꯐꯤꯁꯔꯁꯤꯡꯁꯦ ꯂꯣꯏꯅ MS ꯕ꯭ꯔꯥꯟꯁꯇꯒꯤ ꯃꯣꯏꯁꯦ ꯀꯣꯔꯁ ꯒ꯭ꯔꯦꯗꯤꯡ ꯌꯦꯡꯉꯒ IMA, NDA, OTAꯗ ꯏꯟꯁꯇ꯭ꯔꯛꯇꯔ ꯑꯣꯏꯅ ꯂꯩꯕ ꯑꯣꯐꯤꯁꯔꯁꯤꯡꯁꯦ ꯑꯌꯥꯝꯕꯅ ꯑꯗꯨꯒ ꯁꯦꯟꯇꯔꯗ ꯀꯝꯄꯅꯤ ꯀꯃꯥꯟꯗꯔ ꯑꯣꯏꯅ ꯄꯣꯁ ꯇꯧꯍꯜꯂꯛꯈꯤꯑꯕ꯫ ꯑꯗꯨꯒꯤ ꯑꯣꯐꯤꯁꯔꯁꯤꯡꯁꯦ ꯍꯧꯖꯤꯛ ꯃꯣꯏ ꯇꯔꯨꯛꯅꯤ, ꯍꯧꯖꯤꯛ ꯄꯨꯂꯞ ꯕ꯭ꯔꯤꯒꯦꯗꯤꯌꯔ ꯀꯥꯅ ꯃꯣꯏꯁꯦ ꯂꯣꯏꯅ ꯕ꯭ꯔꯤꯒꯦꯗ ꯀꯃꯥꯟ ꯇꯧꯔꯤꯑꯕ꯫ ꯑꯗꯣ ꯍꯥꯏꯗꯤ ꯃꯊꯪ ꯆꯍꯤ 2-3ꯒꯤ ꯃꯅꯨꯡꯗ ꯑꯁꯥꯝ ꯔꯦꯖꯤꯃꯦꯟꯗ ꯄꯨꯂꯞ ꯌꯥꯝꯗ꯭ꯔꯕꯗ ꯃꯔꯤ ꯅꯠꯇ꯭ꯔꯒ ꯃꯉꯥ ꯑꯩꯈꯣꯏꯒꯤ ꯖꯦꯅꯔꯦꯜ ꯑꯣꯐꯤꯁꯔꯒꯤ ꯔꯦꯡꯛꯇ ꯂꯥꯛꯀꯅꯦꯕ꯫ ꯑꯗꯣ ꯃꯇꯝꯗꯨꯒ ꯐꯥꯔ ꯁꯥꯏꯇꯦꯠ ꯍꯥꯟꯅꯒꯤ ꯂꯩꯔꯝꯕ ꯑꯩꯈꯣꯏꯒꯤ ꯖꯦꯅꯔꯦꯜ ꯁꯨꯕ꯭ꯔꯇ ꯁꯥꯍꯅ ꯑꯦꯝ ꯃꯥꯒꯤ ꯃꯥꯅ ꯈꯜꯂꯝꯕ, ꯃꯥꯅ ꯇꯧꯔꯝꯕ ꯄ꯭ꯂꯥꯅꯤꯡꯁꯤꯡꯁꯦ, ꯑꯗꯨꯒꯤ ꯀꯥꯟꯅꯕ ꯑꯩꯈꯣꯏꯒꯤ ꯇ꯭ꯔꯨꯞꯁ ꯂꯦꯚꯦꯜꯗꯁꯨ ꯈꯪꯗꯦ, ꯕꯦꯇꯥꯂꯤꯌꯟ ꯂꯦꯚꯦꯜꯗꯁꯨ ꯈꯪꯗꯦ, ꯑꯗꯒꯤ ꯑꯗꯨꯒꯤ ꯃꯃꯥꯡꯗ ꯑꯩꯈꯣꯏꯒꯤ ꯑꯁꯥꯝ ꯔꯦꯖꯤꯃꯦꯟꯁꯦ ꯏꯟꯗꯤꯌꯥꯟ ꯑꯥꯔꯃꯤꯗ ꯑꯌꯥꯝꯕꯅ ꯀꯟꯁꯤꯗꯔ ꯇꯧꯔꯤꯁꯦ ꯀꯔꯤꯒꯤꯅꯣ? ꯑꯩꯈꯣꯏꯒꯤ CI ꯅꯠꯇ꯭ꯔꯒ ꯖꯪꯒꯜ ꯋꯥꯔꯐꯦꯌꯔ ꯑꯁꯤꯗ ꯌꯥꯝꯅ ꯑꯩꯈꯣꯏ ꯑꯦꯛꯁꯄꯔꯇꯤꯁꯅꯦꯕ, ꯅꯠꯇ꯭ꯔꯥ? ꯍꯥꯏꯗꯤ ꯑꯩꯈꯣꯏꯒꯤ ꯇ꯭ꯔꯨꯞꯁꯦ ꯑꯩꯈꯣꯏꯒꯤ ꯃꯥꯏꯀꯩ, ꯑꯩꯈꯣꯏꯒꯤ ꯅꯣꯔꯠ ꯏꯁꯀꯤ ꯃꯥꯏꯀꯩꯗꯒꯤ ꯂꯣꯏꯅ ꯆꯠꯄꯅꯤꯅ, ꯃꯄꯥꯟꯒꯤ ꯂꯥꯛꯏꯕ ꯑꯣꯐꯤꯁꯔꯁꯤꯡꯁꯤꯗꯤ ꯑꯌꯥꯝꯕꯅ 99% ꯂꯣꯏꯅ ꯃꯄꯥꯟꯒꯤ ꯉꯥꯛꯇꯅꯤ꯫ ꯑꯗꯣ ꯑꯣꯄꯔꯦꯁꯟ ꯑꯃ ꯀꯦꯔꯤ ꯑꯥꯎꯠ ꯇꯧꯕ ꯃꯇꯝꯗ ꯑꯣꯐꯤꯁꯔꯗꯨꯒꯤ ꯃꯊꯛꯇꯗ ꯊꯥꯗꯕꯁꯨ ꯌꯥꯗꯦ꯫ ꯑꯩꯈꯣꯏꯒꯤ ꯑꯣꯄꯔꯦꯁꯟ ꯆꯪꯗꯣꯔꯤꯕ JCOs ꯑꯗꯒꯤ ꯖꯋꯥꯟꯁꯤꯡꯒꯤ ꯃꯊꯛꯇꯁꯨ ꯑꯌꯥꯝꯕ ꯗꯤꯁꯤꯖꯟ ꯃꯣꯏꯒꯤ ꯃꯊꯛꯇꯁꯨ ꯑꯗꯨꯝ ꯊꯥꯗꯩ꯫ ꯃꯁꯤꯒꯤ ꯑꯦꯛꯖꯥꯝꯄꯜ ꯑꯃ ꯑꯩ ꯍꯥꯏꯒꯦꯕ꯫ ꯑꯩꯈꯣꯏꯅ ꯂꯩꯔꯤꯉꯩ ꯃꯇꯝꯗꯨꯒ ꯁꯤꯅꯤꯌꯔ ꯑꯣꯐꯤꯁꯔ ꯃꯌꯥꯝ ꯑꯃ ꯑꯩꯈꯣꯏꯅ ꯑꯗꯨꯝ ꯋꯥꯔꯤ ꯁꯥꯟꯅꯕꯗ ꯃꯣꯏꯅ ꯑꯩꯉꯣꯟꯗ ꯍꯥꯏ, "ꯅꯣꯏꯒꯤ ꯃꯥꯏꯀꯩꯒꯤ ꯇ꯭ꯔꯨꯞꯁꯤꯡꯁꯦ, ꯑꯩꯈꯣꯏ ꯑꯁꯥꯝ ꯔꯦꯖꯤꯃꯦꯟꯒꯤ ꯇ꯭ꯔꯨꯞꯁꯤꯡꯁꯦ, ꯍꯥꯏꯗꯤ ꯀꯥꯎꯟꯇꯔ ꯏꯟꯁꯔꯖꯦꯟꯁꯤ ꯑꯣꯄꯔꯦꯁꯟ ꯆꯪꯕ ꯃꯇꯝꯗ, ꯍꯥꯏꯗꯤ ꯑꯦꯝꯕꯨꯁꯅꯆꯤꯡꯕꯁꯦ ꯑꯩꯈꯣꯏ ꯆꯪꯉꯦ ꯍꯥꯏꯅ ꯈꯜꯂꯣ, ꯑꯗꯣ ꯅꯨꯡꯗꯥꯡꯗ ꯆꯪꯗꯣꯔꯤꯃꯤꯗꯅ꯫ ꯑꯗꯣ ꯃꯣꯏꯅ ꯑꯦꯝꯕꯨꯁ ꯊꯝꯕ ꯃꯐꯝꯁꯦ ꯃꯣꯏꯅ ꯌꯥꯗꯦꯕ, ꯑꯩꯈꯣꯏꯒꯤ ꯇ꯭ꯔꯨꯞꯁꯤꯡꯁꯤꯅ ꯌꯥꯗꯦ꯫ 'ꯑꯦ ꯁꯥꯕ, ꯑꯁꯤꯗꯤ ꯁꯤꯒ ꯂꯩꯔꯗꯤ ꯌꯥꯔꯣꯏ, ꯑꯩꯈꯣꯏ ꯃꯤꯂꯤꯇꯦꯟꯁ ꯑꯃ ꯐꯪꯉꯔꯣꯏ।'" ꯑꯗꯣ ꯍꯧꯖꯤꯛꯀꯤ ꯑꯣꯐꯤꯁꯔꯁꯤꯡꯗꯨꯅ ꯍꯥꯏꯕ, "ꯑꯗꯨꯗꯤ ꯐꯔꯦ, ꯅꯣꯏ ꯍꯥꯏꯔꯣ, ꯀꯗꯥꯏ ꯊꯝꯁꯤꯒꯦ?" ꯍꯥꯏꯅ꯫ ꯑꯗꯣ ꯃꯣꯏꯅ ꯃꯐꯝ ꯍꯣꯡꯗꯣꯛꯑꯦ꯫ ꯃꯣꯏꯅ ꯃꯐꯝ ꯍꯣꯡꯗꯣꯛꯑꯒ ꯑꯇꯣꯞꯄ ꯃꯐꯝ ꯑꯃꯅꯤꯗ ꯃꯣꯏꯅ MC ꯀꯩꯅꯣ ꯇꯧꯕ ꯈꯪꯗꯦ, ꯑꯗꯒꯤ ꯑꯦꯝꯕꯨꯁ ꯇꯧꯕ ꯈꯪꯗꯦ, ꯂꯣꯏꯅ ꯃꯐꯝꯁꯦ ꯑꯅꯤ ꯑꯍꯨꯝꯗ ꯍꯣꯡꯉꯒ ꯉꯁꯥꯏꯒꯤ ꯑꯣꯐꯤꯁꯔꯗꯨꯅ ꯈꯟꯕ ꯃꯐꯝꯗꯨ ꯅꯠꯇꯕ ꯑꯇꯣꯞꯄ ꯃꯐꯝ ꯑꯅꯤ ꯑꯍꯨꯝꯗ ꯇꯧꯕꯗ ꯍꯥꯏꯗꯤ ꯔꯤꯖꯜꯠꯁꯦ ꯑꯗꯨꯝ ꯐꯪꯉꯦꯕ꯫ ꯑꯗꯨꯅ ꯃꯣꯏꯅ ꯌꯥꯝꯅ ꯍꯥꯏꯗꯤ ꯌꯥꯝꯅ ꯃꯔꯨ ꯑꯣꯏꯅ ꯍꯥꯏꯕꯗ ꯑꯩꯈꯣꯏꯒꯤ ꯀꯥꯎꯟꯇꯔ ꯏꯟꯁꯔꯖꯦꯟꯁꯤꯒ ꯖꯪꯒꯜ ꯋꯥꯔꯐꯦꯌꯔꯒ ꯑꯁꯤꯒꯤ ꯃꯇꯥꯡꯗ ꯃꯣꯏꯅ ꯑꯩꯈꯣꯏꯒꯤ ꯇ꯭ꯔꯨꯞꯁꯤꯒ, ꯑꯗꯨꯒꯤꯁꯨ ꯃꯊꯛꯇ ꯑꯩꯈꯣꯏꯒꯤ ꯅꯦꯆꯔꯦꯜꯂꯤ ꯑꯩꯈꯣꯏꯒꯤ ꯅꯣꯔꯠ ꯏꯁꯀꯤ ꯑꯣꯏꯕ ꯑꯉꯥꯡꯁꯤꯡ, ꯍꯥꯏꯗꯤ ꯑꯩꯈꯣꯏꯒꯤ ꯇ꯭ꯔꯨꯞꯁ ꯂꯦꯚꯦꯜꯗ ꯍꯥꯏꯔꯒꯗꯤꯀꯣ, ꯃꯣꯏꯒꯤ ꯋꯥꯈꯜ ꯌꯥꯝꯅ ꯇꯤꯡꯖꯕ, ꯑꯗꯩꯗꯤ ꯁꯤꯕ ꯀꯤꯗꯕ, ꯑꯗꯩꯗꯤ ꯌꯥꯝꯅ ꯑꯣꯕꯤꯗꯤꯌꯦꯟꯁ ꯑꯣꯏꯕ, ꯑꯗꯨꯒꯨꯝꯕ ꯄꯨꯝꯅꯃꯛꯇꯨꯅ ꯃꯔꯨ ꯑꯣꯏꯔꯒ ꯃꯣꯏꯅ ꯑꯁꯥꯝ ꯔꯦꯖꯤꯃꯦꯟꯠꯁꯦ ꯄꯥꯝꯕ ꯍꯦꯜꯂꯤ꯫ ꯑꯗꯨꯅꯅꯤ ꯉꯁꯥꯏꯒꯤ ꯑꯩꯈꯣꯏꯒꯤ ꯑꯣꯐꯤꯁꯔ, ꯖꯨꯅꯤꯌꯔ ꯑꯣꯐꯤꯁꯔꯁꯤꯡꯁꯦ ꯏꯟꯁꯇ꯭ꯔꯛꯇꯔ ꯄꯣꯁꯇ ꯑꯩꯈꯣꯏꯅ IMA ꯅꯠꯇ꯭ꯔꯒ NDA ꯅꯠꯇ꯭ꯔꯒ OTAꯗ ꯊꯥꯕꯗ ꯑꯐ ꯑꯐꯕ ꯑꯣꯐꯤꯁꯔ ꯊꯥꯔꯤꯁꯦ ꯀꯔꯤꯅꯣ ꯍꯥꯏꯗ, ꯑꯥꯗ ꯇ꯭ꯔꯦꯅꯤꯡ ꯇꯧꯔꯤꯕ ꯑꯉꯥꯡꯁꯤꯡ, ꯑꯣꯐꯤꯁꯔꯁ ꯀꯦꯗꯦꯠꯁꯤꯡꯗꯣ, ꯃꯣꯏꯁꯦ ꯃꯣꯇꯤꯚꯦꯁꯟ ꯇꯧꯗꯣꯏꯁꯦ ꯀꯅꯥꯅꯅꯣ? ꯑꯩꯈꯣꯏꯒꯤ ꯑꯥꯗ ꯏꯟꯁꯇ꯭ꯔꯛꯇꯔ ꯑꯣꯏꯅ ꯂꯩꯔꯤꯕ ꯑꯣꯐꯤꯁꯔꯁꯤꯡꯗꯨꯒꯤ ꯃꯥꯒꯤ ꯑꯦꯛꯇꯤꯚꯤꯇꯤꯁꯁꯤꯡꯗꯨꯅꯅꯦꯕ, ꯃꯥꯒꯤ ꯀꯟꯗꯛ, ꯃꯥꯒꯤ ꯋꯥꯉꯥꯡ ꯁꯉꯥꯡ, ꯑꯗꯩꯗꯤ ꯃꯥꯅ ꯇꯥꯛꯄꯤꯕꯒꯤ ꯃꯑꯣꯡ ꯄꯨꯝꯅꯃꯛꯇꯨ ꯌꯦꯡꯉꯒ, ꯑꯗꯨꯅ ꯑꯗꯨꯒꯤ ꯃꯇꯝꯗꯒꯤꯅ 2004-5ꯀꯤ ꯃꯇꯨꯡꯗꯒꯤꯅ ꯂꯥꯛꯄ ꯑꯣꯐꯤꯁꯔꯁ ꯏꯟꯇꯦꯛꯀ ꯍꯥꯟꯅꯒꯤꯗꯨꯒꯁꯨ ꯃꯥꯟꯅꯗꯦ꯫ ꯑꯗꯨꯅꯁꯨ ꯔꯦꯖꯤꯃꯦꯟꯒꯤ ꯒ꯭ꯔꯥꯐꯁꯦ ꯑꯃꯨꯛ ꯍꯦꯟꯅ ꯍꯥꯏꯗꯤ ꯃꯊꯛꯇ ꯀꯥꯈꯠꯂꯦꯕ꯫ ꯄꯨꯝꯅꯃꯛꯁꯦ ꯂꯣꯏꯅ ꯀꯟꯇ꯭ꯔꯤꯕ꯭ꯌꯨꯁꯟꯅꯤ, ꯑꯩꯈꯣꯏꯒꯤ ꯇ꯭ꯔꯨꯞꯁ ꯂꯦꯚꯦꯜꯗꯁꯨ ꯀꯟꯇ꯭ꯔꯤꯕ꯭ꯌꯨꯁꯟꯅꯤ꯫ ꯑꯗꯨꯒꯤꯗꯤ ꯑꯣꯐꯤꯁꯔꯁꯤꯡꯁꯤꯅ ꯃꯣꯏꯅ ꯑꯩꯁꯦ ꯑꯩꯈꯣꯏꯒꯤ IMA ꯅꯠꯇ꯭ꯔꯒ OTAꯗ ꯌꯥꯝꯅ ꯊꯥꯛ ꯋꯥꯡꯅ, ꯒ꯭ꯔꯦꯗ ꯋꯥꯡꯅ ꯂꯩꯕ ꯀꯦꯗꯦꯠꯁꯤꯡ, ꯒ꯭ꯔꯦꯗ ꯋꯥꯡꯅ ꯂꯩꯕ ꯀꯦꯗꯦꯠꯁꯤꯡꯁꯦ ꯃꯣꯏꯅ ꯑꯄꯥꯝꯕ ꯔꯦꯖꯤꯃꯦꯟ ꯅꯠꯇ꯭ꯔꯒ ꯑꯥꯔꯝꯁ ꯃꯣꯏꯅ ꯈꯟꯅꯤꯡꯕ ꯈꯟꯕ ꯌꯥꯏꯑꯕ꯫ ꯑꯗꯣ ꯈꯟꯗꯅ ꯃꯣꯏꯅ ꯑꯁꯥꯝ ꯔꯦꯖꯤꯃꯦꯟ ꯈꯜꯂꯒ ꯂꯥꯛꯄ ꯌꯥꯎꯔꯦꯕ ꯃꯌꯥꯝ ꯑꯃ꯫ ꯑꯗꯨ ꯀꯔꯤꯒꯤꯅꯣ ꯍꯥꯏꯗ ꯑꯩꯈꯣꯏꯒꯤ ꯉꯁꯥꯏꯒꯤ ꯑꯁꯥꯝ ꯔꯦꯖꯤꯃꯦꯟꯒꯤ ꯇ꯭ꯔꯨꯞꯁꯀꯤ ꯄꯔꯐꯣꯔꯃꯦꯟꯁ ꯂꯦꯚꯦꯜꯗꯣ꯫ ꯑꯠꯆꯥ, ꯑꯁꯤ ꯄꯨꯝꯅꯃꯛꯁꯦ ꯍꯥꯏꯔ ꯃꯇꯨꯡꯗ ꯑꯩꯅ ꯈ꯭ꯋꯥꯏꯗꯒꯤ ꯍꯦꯟꯅ ꯍꯧꯖꯤꯛꯀꯤ ꯑꯩꯈꯣꯏꯒꯤ ꯑꯦꯁꯣꯁꯤꯌꯦꯁꯟ ꯑꯁꯤꯕꯨ ꯁꯦꯝꯕꯒꯤꯗꯃꯛꯇ ꯗꯥꯌꯤꯠꯇ ꯄꯨꯗꯨꯅ ꯁꯦꯝꯕꯤꯔꯤꯕ ꯃꯌꯥꯝ ꯄꯨꯝꯅꯃꯛꯇ ꯑꯃꯨꯛꯀ ꯍꯟꯅ ꯊꯥꯒꯠꯆꯅꯤꯡꯉꯤ꯫ ꯑꯗꯨꯗꯤ ꯑꯁꯨꯃꯥꯏꯅ ꯑꯦꯁꯣꯁꯤꯌꯦꯁꯟ ꯑꯃ ꯁꯦꯝꯃꯒ ꯃꯌꯥꯝꯒꯤ ꯀꯥꯟꯅꯅꯕ, ꯑꯗꯨꯗꯩꯗꯤ ꯑꯩꯈꯣꯏ ꯉꯥꯏꯍꯥꯛ ꯍꯧꯒꯠꯂꯛꯄꯗ ꯃꯅꯤꯅꯁꯨ ꯎꯠꯈ꯭ꯔꯦ, ꯗꯤꯐꯦꯟꯁ ꯃꯤꯅꯤꯁꯇꯔ ꯃꯁꯥꯃꯛꯅꯁꯨ ꯑꯩꯈꯣꯏꯒꯤ ꯑꯦꯛꯁ ꯁꯥꯔꯚꯤꯁꯃꯦꯟꯒꯤ ꯃꯔꯝꯗ ꯑꯩꯈꯣꯏꯁꯦ ꯌꯨꯅꯤꯐꯣꯔꯝ ꯂꯧꯊꯣꯛꯈ꯭ꯔꯒ ꯑꯩꯈꯣꯏꯒꯤ ꯗꯥꯏꯇ, ꯑꯩꯈꯣꯏꯒꯤ ꯔꯦꯁꯄꯣꯟꯁꯤꯕꯤꯂꯤꯇꯤ ꯂꯣꯏꯗꯦ ꯍꯥꯏꯕ꯫ ꯁꯃꯥꯖꯇ ꯑꯩꯈꯣꯏꯅ ꯍꯧꯖꯤꯛ ꯌꯨꯅꯤꯐꯣꯔꯝ ꯁꯦꯠꯇ꯭ꯔꯒꯁꯨ, ꯑꯦꯖ ꯑꯦ ꯁꯤꯚꯤꯂꯤꯌꯟ ꯂꯩꯔꯒꯁꯨ ꯑꯩꯈꯣꯏꯒꯤ ꯁꯃꯥꯖꯀꯤ ꯀꯥꯟꯅꯅꯕ ꯃꯔꯨꯑꯣꯏꯕ ꯊꯕꯛ ꯀꯌꯥ ꯑꯃ ꯄꯥꯡꯊꯣꯛꯄ ꯌꯥꯏ꯫ ꯑꯗꯨꯅ ꯍꯧꯖꯤꯛ ꯑꯗꯨꯒꯨꯝꯕ ꯊꯕꯛꯁꯤꯡ ꯑꯗꯨ ꯄꯥꯡꯊꯣꯛꯄ ꯇꯥꯔꯒꯗꯤ ꯑꯦꯁꯣꯁꯤꯌꯦꯁꯟ ꯑꯃ ꯂꯤꯡꯗꯕ ꯌꯥꯔꯣꯏ, ꯌꯨꯅꯤꯇꯤ ꯑꯃ ꯑꯩꯈꯣꯏ ꯁꯦꯝꯗꯕ ꯁꯨꯡꯌꯥ ꯌꯥꯔꯣꯏ꯫ ꯑꯦꯁꯣꯁꯤꯌꯦꯁꯟ ꯑꯃ ꯂꯤꯡꯕ ꯇꯥꯔꯗꯤ ꯃꯌꯥꯝꯁꯦ ꯄꯨꯜꯂꯒ ꯋꯥꯔꯤ ꯋꯥꯇꯥꯏ ꯁꯥꯟꯅꯔꯒ ꯑꯗꯨꯒ ꯌꯥꯅꯕ ꯑꯃ ꯄꯨꯔꯛꯄ, ꯑꯗꯨꯒꯤ ꯗꯤꯁꯤꯖꯟꯁꯤꯡꯗꯨꯒꯤ ꯃꯇꯨꯡ ꯏꯟꯅ ꯑꯩꯈꯣꯏꯒꯤ ꯊꯕꯛ ꯑꯣꯏꯅ ꯄꯥꯡꯊꯣꯛꯄꯗ ꯑꯗꯨꯅ ꯌꯥꯝꯅ ꯀꯥꯟꯅꯕꯁꯨ ꯑꯣꯏꯔꯛꯏ, ꯑꯗꯨꯗꯒꯤꯗꯤ ꯁꯛꯁꯦꯁ ꯔꯦꯠꯁꯨ ꯌꯥꯝꯅ ꯍꯦꯜꯂꯛꯀꯅꯤ꯫ ꯑꯗꯨꯅ ꯑꯃꯨꯛꯀ ꯍꯟꯅ ꯑꯩꯅ ꯑꯩꯈꯣꯏꯒꯤ ꯀꯃꯤꯇꯤ, ꯑꯩꯈꯣꯏꯒꯤ ꯑꯦꯁꯣꯁꯤꯌꯦꯁꯟ ꯑꯁꯤꯕꯨ ꯁꯦꯝꯕꯗ ꯑꯋꯥꯕ ꯄꯨꯕꯤꯔꯛꯈꯤꯕ ꯃꯌꯥꯝ ꯄꯨꯝꯅꯃꯛꯄꯨ ꯍꯟꯅ ꯍꯟꯅ ꯊꯥꯒꯠꯆꯔꯤ꯫ ꯇꯨꯡꯗꯁꯨ ꯑꯁꯨꯝꯅ ꯑꯩꯈꯣꯏꯒꯤ ꯀꯁꯥꯔ ꯗꯤꯁꯇ꯭ꯔꯤꯛꯇ ꯂꯩꯔꯤꯕ ꯑꯦꯛꯁ ꯑꯁꯥꯝ ꯔꯦꯖꯤꯃꯦꯟꯠꯀꯤ ꯑꯣꯏꯕ ꯑꯦꯛꯁ ꯁꯥꯔꯚꯤꯁꯁꯤꯡꯅ ꯖꯣꯏꯟ ꯇꯧꯕꯤꯔꯒ ꯑꯦꯁꯣꯁꯤꯌꯦꯁꯟ ꯑꯁꯤ ꯑꯃꯨꯛ ꯍꯦꯟꯅ ꯃꯄꯥꯡꯒꯜ ꯀꯟꯈꯠꯅꯕ, ꯑꯗꯩꯗꯤ ꯑꯩꯈꯣꯏ ꯃꯌꯥꯝꯁꯨ ꯇꯣꯏꯅ ꯎꯅꯕ ꯉꯝꯅꯕ ꯑꯗꯨꯒꯤ ꯈꯨꯗꯣꯡꯆꯥꯕꯁꯨ ꯂꯧꯕꯤꯔꯛꯅꯕ ꯍꯥꯏꯅ ꯑꯩꯅ ꯑꯥꯁꯥ ꯊꯝꯖꯩ꯫ ꯉꯁꯤꯗꯤ ꯔꯦꯖꯤꯡ ꯗꯦꯒꯤꯗꯃꯛꯇ ꯑꯩꯈꯣꯏ ꯃꯌꯥꯝꯁꯦ ꯄꯨꯟꯕꯅꯤꯅ ꯑꯩ ꯑꯇꯣꯞꯄ ꯋꯥꯔꯤꯗꯤ ꯁꯥꯔꯔꯣꯏ꯫ ꯑꯗꯨꯅꯗꯤ ꯑꯣꯏꯔꯒ ꯑꯩꯈꯣꯏꯒꯤ ꯇꯧꯐꯝ ꯊꯣꯛꯄ ꯗꯥꯏꯇ, ꯑꯩꯈꯣꯏꯒꯤ ꯁꯣꯁꯤꯌꯦꯜ ꯔꯦꯁꯄꯣꯟꯁꯤꯕꯤꯂꯤꯇꯤ, ꯑꯦꯛꯁ ꯁꯥꯔꯚꯤꯁꯃꯦꯟ ꯑꯃ ꯑꯣꯏꯅ ꯑꯩꯈꯣꯏꯅ ꯇꯧꯐꯝ ꯊꯣꯛꯄ ꯄꯨꯝꯅꯃꯛ ꯑꯩꯈꯣꯏ ꯃꯌꯥꯝ ꯄꯨꯟꯅ ꯇꯧꯃꯤꯟꯅꯁꯤ꯫ ꯑꯩꯈꯣꯏꯒꯤ ꯑꯉꯥꯡꯁꯤꯡꯒꯤ ꯇꯨꯡꯒꯤ ꯄꯨꯟꯁꯤ ꯁꯦꯝꯕ ꯄꯨꯝꯅꯃꯛ, ꯑꯗꯒꯤ ꯑꯩꯈꯣꯏꯒꯤ ꯇꯧꯐꯝ ꯊꯣꯛꯄ ꯁꯃꯥꯖ ꯑꯃꯗ ꯊꯣꯛꯂꯛꯄ ꯊꯧꯗꯣꯛꯁꯤꯡ, ꯑꯋꯥ ꯑꯅꯥ ꯈꯪꯗꯦ, ꯄꯨꯝꯅꯃꯛ ꯑꯩꯈꯣꯏꯒꯤ ꯑꯦꯁꯣꯁꯤꯌꯦꯁꯟꯗ ꯌꯥꯎꯕꯁꯨ ꯌꯥꯎꯗꯕꯁꯨ ꯑꯩꯈꯣꯏꯅ ꯉꯝꯖꯕ ꯃꯇꯦꯡ ꯇꯧꯕ, ꯑꯗꯩꯗꯤ ꯉꯝꯖꯔꯒꯗꯤ ꯑꯩꯈꯣꯏꯒꯤ ꯂꯥꯏꯔꯤꯛ ꯌꯥꯝ ꯐꯖꯅ ꯑꯉꯥꯡꯁꯤꯡ ꯄꯔꯤꯈꯥ ꯄꯥꯁ ꯇꯧꯔꯛꯄꯁꯤꯡꯗ ꯃꯇꯦꯡ ꯄꯤꯕꯤꯕ, ꯑꯗꯨꯒꯨꯝꯕ ꯁ꯭ꯀꯤꯝꯁꯤꯡꯗꯨꯁꯨ ꯂꯧꯈꯠꯂꯒꯗꯤ ꯇꯨꯡꯗ ꯑꯦꯁꯣꯁꯤꯌꯦꯁꯟ ꯑꯁꯤꯒꯤ ꯃꯤꯡ ꯊꯣꯏꯗꯅ ꯌꯥꯝꯅ ꯌꯥꯡꯅ ꯃꯌꯥꯝꯅ ꯈꯪꯕꯤꯕ ꯍꯦꯜꯂꯛꯀꯅꯤ꯫ ꯑꯁꯤ ꯍꯥꯏꯔꯒ ꯑꯩ ꯃꯇꯥꯡ ꯑꯁꯤꯗ ꯃꯌꯥꯝꯗꯒꯤ ꯁꯨꯝ ꯕꯤꯗꯥꯏ ꯂꯧꯖꯒꯦ꯫ Thank you very much. ꯀꯅꯥꯅꯣ?